रेडी थम्मे लो सोरे तुबेगी सिंग हाय मैं वीडियो ने बम पूरा लाक्चरे मैं बोई चैनल ताराने ओक्चर तो का जैसे अयुकी सिंग लो ले बको दमना मचा तुम होगला मैं याय तुम साजू थोकला पुंग तरे तुम तार पोटे सिसे मैं मका तास में मिनारसी मैं लुजा चंगा हजिसे ब्रेकफास्ट की अना तिलोगा थुम हपचलगा हौनेबको बिस्कुट ममाना हपचलनी चावान चादे ममागी चा लोले चादी थक्तबनीको से अतिंगबसेगा थअनी चानी से ऐसे चा थक्तेबको ममाना सिमो हपचले से अना थुमगा मोर खितंगा तिलौ हापगा तौबने चीनी चादेबको सेसु चीनी हापते सेना केम चादिंगेद पुक्ता थक्पो याम इंगेको अदु से थक्तोइनी तो ऐसे चात्रे न त आई जामना सुम चाहिनेतेबको तुकी खुदको याद्रे तुगी asiga oina futle muka wai ngasi de muk thongani doidi amana yerum chaina nganjin gi thok to yerum thong ba ma pan ready thamme tilo soire tubegi singa chinam ga te pata le ko to fisda na mama hawai mama di cha den to gi siga muk hawai do tukise di ma panda let's go rखेंगे कनो का मरोई का आलू का कनो तो क्या है अतप्पा कराई से सिकल लेरे से सामतो अनि सिका तो दोइनी से थांगाला फेंगन से अयुकी चाबकी कोलिकनि से फेंगदोइन से थांदगी त से सिंपल लाए थोंदा रखे पैसा गनी सोना थोंगे कामकपदा अइना कामदारगे अमता जिगसे खाम थांगा लगे mais cái tay drin sẽ ok lấy lại mà đi căng căng cái mai sẽ uống chút mắm thôi đấy sẽ ra được sao thôi ấy đây cái ngoài đồ nang mà chết cái tay là mà thầm mẹ mà cái này mang con cái mà chết cái tay thầm mà cái nè con cái này thì mông có một số tay rồi hay đi vậy không tôi हजी चक चारनी चक लोरेबको तो
ꯁꯤꯗ ꯂꯩꯔꯦ ꯌꯦꯟꯖꯥꯡꯁꯦꯀꯣ ꯏꯁꯤꯡꯁꯦ ꯃꯈꯥ ꯊꯝꯃꯒꯦ ꯍꯋꯥꯏ ꯊꯣꯡꯕꯁꯦ ꯌꯥꯝ ꯆꯥꯕꯅꯦ ꯃꯥꯅ ꯊꯣꯡꯕꯁꯦ 바로가 뿔라 인자이고 하지 뽕따라 따래 ꯃꯌꯥꯝ ꯃꯩ ꯆꯥꯈꯠꯂꯒ ꯂꯣꯏꯔꯝꯗꯥꯏꯁꯤꯀꯣ ꯑꯩ ꯆꯥꯅꯤꯡꯉꯛꯇ꯭ꯔꯦꯕꯀꯣ ꯈꯪꯗꯦ ꯃꯅꯝꯁꯦ ꯀꯩꯅꯣꯝ ꯇꯧꯈꯠꯂꯛꯑꯦꯕ ꯍꯥꯏꯕꯗꯤ ꯌꯦꯔꯨꯝꯒꯤ ꯃꯥꯏ ꯃꯔꯨꯝꯒꯤ ꯃꯅꯝꯁꯦ ꯑꯗꯨꯒꯤ ꯉꯝꯃꯛꯇ꯭ꯔꯦꯕ ꯆꯥꯕ ꯑꯗꯨꯅ ꯂꯣꯏꯁꯤꯜꯂꯦ ꯃꯌꯥꯝ ꯉꯁꯥꯏꯒꯤ ꯆꯥꯛꯇꯣ ꯑꯩꯁꯦꯀꯣ ꯆꯥꯔꯒ ꯄꯨꯛꯁꯦ ꯊꯥꯡꯒꯠꯂꯒ ꯀꯩꯅꯣꯝ ꯇꯧꯔꯦꯕꯀꯣ ꯑꯗꯨꯒꯤ ꯖꯦꯔꯨꯝꯁꯤꯁꯨ ꯌꯥꯝ ꯆꯥꯕ ꯉꯝꯗꯦꯕ ꯖꯦꯔꯨꯝꯁꯤꯁꯨꯀꯣ ꯑꯗꯣ ꯑꯩꯅ ꯚꯤꯗꯤꯑꯣꯗ ꯆꯥꯕꯗꯨꯒ ꯁꯨꯝ ꯆꯥꯁꯟꯕꯗꯣ ꯀꯩꯅꯣꯝ ꯇꯧꯈꯠꯂꯛꯑꯦ ꯑꯗꯨꯒꯤ ꯑꯩꯅ ꯍꯧꯒꯠꯂꯒ ꯍꯥꯏꯗꯤ ꯃꯌꯥꯗ ꯈꯔ ꯂꯩꯕꯗꯣ ꯑꯣꯠꯊꯣꯛꯏꯕꯀꯣ ꯑꯗꯨꯒꯤ ꯑꯗꯣ ꯑꯌꯨꯛ ꯉꯟꯇꯥꯁꯨ ꯑꯣꯏꯔꯕꯅꯤꯅ ꯑꯗꯩ ꯏꯪꯊꯝꯊꯥꯒ ꯑꯣꯏꯔꯕꯅꯤꯅ ꯖꯦꯔꯨꯝꯗꯨ ꯀꯩꯅꯣꯝꯇ ꯃꯥꯏ ꯃꯅꯝꯗꯣ ꯑꯩꯈꯣꯏꯒꯤ ꯆꯥꯔ ꯀꯩꯅꯣꯝ ꯇꯧꯋꯦꯕꯀꯣ ꯑꯗꯨꯒꯤ ꯑꯩꯁꯦ ꯖꯦꯔꯨꯝ ꯆꯥꯗꯕꯕꯨꯗꯤ ꯅꯠꯇꯦꯕꯀꯣ ꯑꯗꯣ ꯈꯪꯗꯦ ꯉꯁꯤ ꯑꯗꯨꯒꯤ ꯆꯥꯅꯤꯡꯗꯅ ꯑꯩꯅ ꯈꯔ ꯆꯥꯔ ꯊꯝꯈ꯭ꯔꯦ ꯑꯇꯩ ꯆꯥꯗ꯭ꯔꯦ ꯑꯗꯣ ꯍꯧꯖꯤꯛꯁꯦ ꯑꯩ ꯋꯥꯏ ꯇꯩꯗꯣꯏꯅꯦ ꯉꯔꯥꯡ ꯁꯤꯡ ꯆꯪꯉꯝꯕꯩ ꯌꯦꯡꯁꯦ ꯁꯤ ꯋꯥꯏ ꯇꯩꯗꯣꯏꯅꯦ ꯍꯧꯖꯤꯛ ꯍꯣꯜꯂꯛꯀꯦꯅꯀꯣ ꯀꯃꯥꯏꯅ ꯑꯩꯈꯣꯏꯒꯤ ꯍꯤꯜ ꯇꯣꯡꯉꯒ ꯆꯠꯂꯝꯗ꯭ꯔꯥ ꯑꯗꯨꯃꯥꯏꯅ ꯇꯧꯋꯤ ꯄꯦꯟꯁꯤꯜ ꯍꯤꯜ ꯇꯣꯡꯉꯒ ꯆꯠꯂꯝꯕ ꯑꯗꯨꯃꯥꯏꯅ ꯇꯧꯋꯦꯕ ꯆꯦ ꯌꯦꯡꯉꯨꯅꯦ ꯀꯃꯥꯏꯅ ꯍꯪꯒꯥꯏꯔꯝꯃꯦ ꯂꯩꯕꯥꯛꯁꯦ ꯌꯦꯡꯉꯨꯗꯨ ꯑꯩ ꯉꯔꯥꯡ ꯅꯍꯥꯟꯗ ꯇꯩꯖꯔꯤꯅꯦ ꯑꯃꯨꯛ ꯇꯩꯗꯣꯏꯅꯤꯁꯦ ꯊꯕꯛ ꯂꯣꯏꯔꯦ ꯏꯃꯥꯟꯅꯕꯤ ꯌꯨꯝ ꯀꯣꯏꯔꯨꯒꯦ ꯍꯥꯟꯅ ꯊꯕꯛꯁꯦ ꯂꯣꯏꯊꯣꯛꯑꯝꯒꯦ ꯑꯗꯨꯗꯤ ꯃꯥꯅ ꯉꯥꯡꯉꯛꯀꯅꯦꯕꯀꯣ ꯊꯕꯛꯁꯦ ꯐꯕꯠ ꯂꯣꯏꯊꯣꯛꯑꯝꯃꯒꯦ
이거 노래 떡갈기 쇠몽스가 ꯃꯇꯨꯡꯗ ꯃꯌꯥꯝ ꯁꯟꯗꯥ ꯄꯨꯡ 5:30 ꯑꯗꯨꯃꯥꯏꯅ ꯇꯥꯔꯦꯕꯀꯣ ꯑꯗꯨꯒ ꯑꯩꯈꯣꯏꯒꯤ ꯇꯣꯂꯪꯉꯧꯁꯦ ꯄꯝꯃꯒ ꯆꯠꯂꯦꯅꯦꯕ ꯉꯥꯏꯍꯥꯛ ꯋꯥꯛ ꯇꯧꯔꯤꯅꯦꯕꯀꯣ ꯆꯥꯛ ꯆꯥꯁꯤꯜꯂꯨꯕꯒꯤ ꯉꯁꯥꯏ ꯑꯌꯨꯛ ꯆꯥꯈꯤꯕꯗꯣ ꯑꯗꯨꯒꯤ 12ꯗ ꯄꯨꯡ 10 ꯆꯥꯈꯤꯕꯗꯣꯀꯣ ꯍꯥꯏꯗꯤ ꯑꯗꯨꯒꯤ ꯇꯨꯝꯅꯕꯩꯁꯨ ꯅꯠꯇꯦꯅꯦ ꯁꯟꯗꯥꯒꯤ ꯁꯨꯝ ꯐꯃꯨꯡꯗ ꯆꯪꯗꯅꯕ ꯍꯥꯏꯅ ꯋꯥꯛ ꯇꯧꯔꯤꯅꯦꯕ ꯍꯨꯏ ꯑꯅꯤꯁꯦ ꯆꯦꯟꯊꯣꯔꯛꯑꯦ ꯑꯩꯅ ꯇꯧꯕꯗꯣ ꯑꯗꯨꯒ ꯑꯩꯅ ꯑꯃ ꯇꯣꯂꯪꯉꯧꯁꯦ ꯄꯝꯒꯠꯂꯦ ꯑꯗꯨꯗꯤ ꯑꯩꯁꯦ ꯆꯪꯉꯒ ꯑꯃꯨꯛ ꯑꯩꯒꯤ ꯅꯨꯡꯗꯥꯡꯒꯤ ꯇꯟ ꯍꯧꯔꯅꯤ ꯃꯌꯥꯝ ꯑꯗꯨꯁꯨ ꯃꯈꯥ ꯇꯥꯅ ꯁꯨꯝ ꯌꯦꯡꯃꯤꯟꯅꯔꯁꯤ ꯃꯌꯥꯝ ꯚꯤꯗꯤꯑꯣꯁꯦ ꯑꯩꯒꯤ ꯃꯃꯥꯒ ꯑꯩꯈꯣꯏ ꯅꯨꯡꯗꯥꯡ ꯉꯁꯤ ꯇꯟ ꯆꯥꯔꯅꯦꯕꯀꯣ ꯑꯗꯣ ꯘꯤꯁꯦ ꯈꯔ ꯍꯥꯞꯄꯦ